ꯑꯉꯥꯡꯁꯤꯡ, ꯉꯁꯤ ꯀꯝꯄ꯭ꯔꯤꯍꯦꯟꯁꯟ ꯇꯦꯁ ꯇꯔꯨꯛꯁꯨꯕ ꯁꯔꯨꯛꯁꯤ ꯅꯈꯣꯏꯗ ꯍꯥꯏꯒꯦ꯫ ꯀꯝꯄ꯭ꯔꯤꯍꯦꯟꯁꯟ ꯇꯦꯁ ꯍꯥꯏꯕꯁꯤ ꯄꯤꯔꯝꯕ ꯋꯥꯔꯦꯡ ꯅꯠꯇ꯭ꯔꯒ ꯁꯩꯔꯦꯡ ꯑꯃꯕꯨ ꯅꯤꯡꯊꯤꯅ ꯄꯥꯔꯕ ꯃꯇꯨꯡꯗ ꯀꯌꯥ ꯌꯥꯝꯅ ꯅꯤꯡꯊꯤꯅ ꯈꯪꯉꯕꯒꯦ ꯍꯥꯏꯕꯒꯤ ꯆꯥꯡꯌꯦꯡ ꯑꯣꯏꯅ ꯄꯥꯡꯊꯣꯛꯄ ꯑꯗꯨꯝꯕ ꯆꯥꯡꯌꯦꯡ ꯑꯃꯅꯤ꯫ ꯍꯧꯖꯤꯛ ꯈꯨꯗꯝ ꯑꯃꯒ ꯂꯣꯏꯅꯅ ꯍꯧꯖꯤꯛ ꯂꯧꯈꯠꯂꯒ ꯌꯦꯡꯁꯤ꯫ ꯃꯈꯥꯒꯤ ꯋꯥꯔꯦꯡ ꯑꯁꯤ ꯄꯥꯔꯒ ꯍꯪꯂꯤꯕ ꯋꯥꯍꯪꯁꯤꯡꯒꯤ ꯄꯥꯎꯈꯨꯝ ꯄꯤꯌꯨ꯫ ꯃꯁꯤꯗ ꯃꯜꯇꯤꯄꯜ ꯆꯣꯏꯁ ꯇꯥꯏꯞꯀꯤ ꯀ꯭ꯋꯦꯁꯟ ꯃꯉꯥ, 1 1 ꯃꯥꯔꯛꯀꯤ ꯄꯤꯔꯒ ꯂꯩꯔꯦ꯫ ꯍꯧꯖꯤꯛ ꯄꯥꯔꯒ ꯌꯦꯡꯁꯤ꯫ ꯏꯟꯈꯠꯂꯛꯄ ꯆꯍꯤ ꯃꯇꯥꯡꯒꯤ ꯅꯍꯥꯔꯣꯟꯁꯤꯡꯗ ꯑꯐ ꯐꯠꯇꯒꯤ ꯃꯃꯜ ꯈꯪꯕ ꯍꯥꯏꯕꯁꯦ ꯌꯥꯝꯅ ꯃꯔꯨ ꯑꯣꯏ꯫ ꯑꯐꯕ ꯊꯕꯛꯄꯨ ꯁꯧꯒꯠꯄ ꯑꯃꯗꯤ ꯐꯠꯇꯕ ꯊꯕꯛꯄꯨ ꯊꯤꯡꯕ ꯅꯠꯇ꯭ꯔꯒ ꯊꯥꯗꯣꯛꯄ ꯉꯝꯕꯒꯤ ꯊꯧꯅꯥ ꯅꯍꯥꯔꯣꯟꯁꯤꯡꯗ ꯁꯣꯏꯗꯅ ꯆꯦꯟꯅꯅꯕ ꯍꯣꯠꯅꯒꯗꯕꯅꯤ꯫ ꯍꯥꯏꯗꯤ ꯅꯍꯥ ꯑꯣꯏꯔꯤꯕ ꯏꯟꯈꯠꯂꯛꯄ ꯃꯇꯥꯡꯁꯤꯗ ꯑꯐꯕ ꯐꯠꯇꯕ ꯍꯥꯏꯕꯁꯦ ꯅꯤꯡꯊꯤꯅ ꯈꯪꯕ ꯃꯊꯧ ꯇꯥꯏ꯫ ꯑꯗꯨꯒ ꯂꯣꯏꯅꯅ ꯑꯐꯕ ꯊꯕꯛꯇꯨꯗ ꯑꯩꯈꯣꯏꯅ ꯁꯧꯒꯠꯄ ꯇꯥꯏ, ꯐꯠꯇꯕ ꯊꯕꯛꯄꯨ ꯑꯩꯈꯣꯏꯅ ꯊꯥꯗꯣꯛꯄ ꯉꯝꯕ ꯇꯥꯏ꯫ ꯃꯁꯤꯒꯤꯗꯃꯛ ꯑꯆꯦꯠꯄ ꯋꯥꯔꯦꯞ ꯂꯧꯕ ꯉꯝꯕꯒꯤ ꯄꯨꯟꯁꯤ ꯃꯍꯩ ꯅꯍꯥꯔꯣꯟꯁꯤꯡꯅ ꯇꯝꯒꯗꯕꯅꯤ꯫ ꯍꯥꯏꯔꯤꯕ ꯋꯥꯐꯝ ꯑꯁꯤ ꯉꯝꯅꯕꯒꯤꯗꯃꯛꯇ, ꯍꯥꯏꯕꯗꯤ ꯑꯐꯕꯕꯨ ꯁꯧꯒꯠꯅꯕ, ꯐꯠꯇꯕꯕꯨ ꯊꯥꯗꯣꯛꯄ ꯉꯝꯅꯕꯒꯤꯗꯃꯛꯇ ꯑꯗꯨꯝꯕ ꯃꯍꯩ, ꯍꯥꯏꯕꯗꯤ ꯁ꯭ꯀꯤꯜ ꯑꯃ ꯂꯩꯕ ꯗꯔꯀꯥꯔ ꯑꯣꯏ꯫ ꯃꯗꯨꯗꯤ ꯀꯔꯤꯅꯣ? ꯑꯆꯦꯠꯄ ꯋꯥꯔꯦꯞ ꯂꯧꯕ ꯉꯝꯕꯒꯤ ꯄꯨꯟꯁꯤ ꯃꯍꯩ ꯍꯥꯏꯕꯁꯦ ꯃꯁꯤ ꯂꯩꯒꯗꯕꯅꯤ ꯍꯥꯏꯕ꯫ ꯑꯗꯩ ꯐꯠꯇꯕ ꯊꯕꯛ ꯇꯧꯁꯤ ꯍꯥꯏꯅ ꯏꯟꯁꯤꯜꯂꯛꯄ ꯃꯔꯨꯞ ꯃꯄꯥꯡꯁꯤꯡ ꯑꯃꯗꯤ ꯑꯇꯩ ꯃꯤꯑꯣꯏꯁꯤꯡꯗ ꯐꯠꯇꯦ, ꯇꯧꯔꯣꯏ, ꯇꯧꯔꯨꯅꯨ ꯑꯁꯤꯅꯆꯤꯡꯕ ꯍꯥꯏꯕ ꯉꯝꯕꯒꯤ ꯊꯧꯅꯥ ꯑꯃꯁꯨꯡ ꯍꯩꯅꯕꯤ ꯃꯈꯣꯏꯗ ꯂꯩꯒꯗꯕꯅꯤ꯫ ꯍꯥꯏꯗꯤ ꯀꯅꯥꯒꯨꯝꯕ ꯑꯃꯅ, ꯀꯅꯥꯒꯨꯝꯕ ꯃꯔꯨꯞ ꯑꯃꯅ ꯐꯠꯇꯕ ꯊꯕꯛ ꯑꯃ ꯇꯧꯁꯤ ꯅꯠꯇ꯭ꯔꯒ ꯇꯧꯃꯤꯟꯅꯁꯤ ꯅꯠꯇ꯭ꯔꯒ ꯇꯧ ꯍꯥꯏꯔꯛꯄ ꯃꯇꯝꯗ ꯃꯗꯨ ꯐꯠꯇꯦ, ꯑꯁ, ꯃꯗꯨ ꯇꯧꯔꯣꯏ, ꯇꯧꯔꯨꯅꯨ ꯍꯥꯏꯕ ꯉꯝꯕꯒꯤ ꯑꯗꯨꯒꯨꯝꯕ ꯊꯧꯅꯥ, ꯃꯗꯨꯒ ꯂꯣꯏꯅ ꯍꯩꯅꯕꯤ ꯂꯩꯒꯗꯕꯅꯤ ꯍꯥꯏꯕ꯫ ꯑꯗꯩ ꯑꯃꯔꯣꯝꯗ ꯐꯠꯇꯕ ꯍꯩꯅꯕꯤ ꯊꯝꯕꯁꯤꯡꯒꯤ ꯍꯩꯅꯕꯤꯗꯣ ꯊꯥꯗꯣꯛꯍꯟꯅꯕ ꯊꯧꯔꯥꯡ ꯂꯧꯈꯠꯇꯨꯅ ꯋꯥꯊꯣꯛ ꯂꯣꯏꯁꯤꯟꯕ ꯉꯝꯕꯒꯤ ꯄꯨꯟꯁꯤ ꯃꯍꯩ, ꯍꯥꯏꯕꯗꯤ ꯄ꯭ꯔꯣꯕ꯭ꯂꯦꯝ ꯁꯣꯜꯚꯤꯡ ꯂꯥꯏꯐ ꯁ꯭ꯀꯤꯜꯁꯨ ꯅꯍꯥꯔꯣꯟꯁꯤꯡꯅ ꯇꯝꯒꯗꯕꯅꯤ꯫ ꯈꯨꯗꯝ ꯑꯣꯏꯅ, ꯗ꯭ꯔꯒꯀꯤ ꯍꯩꯅꯕꯤ ꯊꯥꯗꯣꯛꯄ ꯉꯝꯗ꯭ꯔꯕꯁꯤꯡꯕꯨ ꯗꯤ-ꯑꯦꯗꯤꯛꯁꯟ ꯀꯦꯝꯞꯁꯤꯡꯒꯤ ꯃꯇꯦꯡꯅ ꯍꯩꯅꯕꯤꯗꯣ ꯊꯥꯗꯣꯛꯍꯟꯒꯗꯕꯅꯤ꯫ ꯍꯥꯏꯗꯤ ꯐꯠꯇꯕ ꯍꯩꯅꯕꯤ ꯑꯃꯗ ꯆꯨꯔꯕ, ꯐꯠꯇꯕ ꯍꯩꯅꯕꯤ ꯑꯃꯗ ꯂꯨꯞꯄꯒ ꯂꯩꯔꯕ ꯃꯤ ꯑꯗꯣ ꯃꯗꯨ ꯀꯣꯛꯍꯟꯅꯅꯕꯒꯤꯗꯃꯛꯇ, ꯊꯥꯗꯣꯛꯍꯟꯅꯕꯒꯤꯗꯃꯛꯇ ꯑꯗꯨꯒꯨꯝꯕ ꯗꯤ-ꯑꯦꯗꯤꯛꯁꯟ ꯀꯦꯝꯞꯇ ꯊꯝꯕ, ꯃꯈꯣꯏ ꯃꯇꯦꯡ ꯂꯧꯕꯁꯦ, ꯃꯁꯤꯁꯨ ꯉꯁꯥꯏꯒꯤ ꯋꯥꯊꯣꯛ ꯂꯣꯏꯁꯤꯟꯕ ꯉꯝꯕꯒꯤ ꯃꯍꯩꯁꯤꯒꯤ ꯈꯨꯗꯝ ꯑꯃꯅꯤ꯫ ꯑꯇꯣꯞꯄꯒꯤ ꯐꯤꯕꯝ ꯃꯁꯥꯗ ꯄꯥꯟꯁꯤꯟꯗꯨꯅ ꯃꯤꯗꯨꯕꯨ ꯍꯦꯟꯅ ꯃꯁꯛ ꯈꯪꯅꯕ ꯍꯣꯠꯅꯕꯒꯤ ꯄꯨꯟꯁꯤ ꯃꯍꯩ, ꯍꯥꯏꯗꯤ ꯏꯝꯄꯦꯊꯤ ꯂꯥꯏꯐ ꯁ꯭ꯀꯤꯜꯁꯦ ꯑꯦꯗꯁ ꯅꯥꯕꯁꯤꯡꯒ ꯍꯤꯡꯃꯤꯟꯅꯅꯕꯒꯤꯗꯃꯛꯇ ꯅꯍꯥꯔꯣꯟꯁꯤꯡꯅ ꯇꯝꯒꯗꯕꯅꯤ꯫ ꯀꯅꯥꯒꯨꯝꯕ ꯑꯃ HIV ꯅꯠꯇ꯭ꯔꯒ ꯑꯦꯗꯁꯁꯤ ꯄꯛꯑꯦꯅ ꯈꯜꯂꯁꯤ, ꯅꯪꯒꯤ ꯅꯃꯥꯟꯅꯕꯅꯤ, ꯅꯪꯒꯤ ꯏꯃꯨꯡ ꯃꯅꯨꯡꯅꯤ, ꯅꯪꯒꯤ ꯅꯛꯅꯕ ꯃꯤꯅꯤꯅ ꯈꯜꯂꯁꯤ, ꯃꯈꯣꯏꯒ ꯅꯨꯡꯁꯤꯅꯅ ꯅꯛꯅ ꯂꯩꯃꯤꯟꯅꯒꯦ ꯍꯥꯏ ꯇꯥꯔꯒꯗꯤ, ꯉꯁꯥꯏꯒꯤ HIV ꯄꯛꯏꯕ, ꯑꯦꯗꯁ ꯅꯥꯔꯤꯕ ꯃꯤꯗꯣ, ꯃꯥꯅ ꯃꯥ ꯃꯁꯥꯒꯤ ꯐꯤꯕꯝꯗꯣ ꯏꯁꯥꯗ, ꯍꯥꯏꯗꯤ ꯅꯁꯥ ꯅꯁꯥꯗ ꯅꯠꯇ꯭ꯔꯒ ꯏꯁꯥ ꯏꯁꯥꯗ ꯄꯥꯟꯁꯤꯜꯂꯒ ꯌꯦꯡꯒꯗꯧꯕꯅꯦꯕ꯫ ꯑꯗꯨꯒꯨꯝꯕ ꯌꯦꯡꯕꯒꯤ ꯃꯍꯩ ꯑꯃ ꯂꯩ꯫ ꯃꯁꯤ ꯃꯍꯩꯁꯤꯅ ꯀꯔꯤꯅꯣ? ꯁꯤꯗ ꯑꯇꯣꯞꯄꯒꯤ ꯐꯤꯕꯝ ꯃꯁꯥꯗ ꯄꯥꯟꯁꯤꯟꯗꯨꯅ ꯃꯤꯗꯨꯒꯤ ꯍꯦꯟꯅ ꯃꯁꯛ ꯈꯪꯅꯕ ꯍꯣꯠꯅꯕꯒꯤ ꯄꯨꯟꯁꯤ ꯃꯍꯩ, ꯍꯥꯏꯕꯗꯤ ꯏꯝꯄꯦꯊꯤ ꯂꯥꯏꯐ ꯁ꯭ꯀꯤꯜ ꯍꯥꯏꯕꯁꯤꯅꯦꯕ꯫ ꯍꯧꯖꯤꯛ ꯋꯥꯍꯪ ꯂꯧꯈꯠꯂꯒ ꯌꯦꯡꯉꯁꯤ꯫ ꯑꯍꯥꯟꯕ ꯋꯥꯍꯪꯗ, ꯏꯟꯈꯠꯂꯛꯄ ꯆꯍꯤ ꯃꯇꯥꯡꯒꯤ ꯅꯍꯥꯔꯣꯟꯁꯤꯡꯗ ꯀꯔꯤ ꯇꯧꯕ ꯌꯥꯝꯅ ꯃꯔꯨ ꯑꯣꯏ? ꯑꯍꯥꯟꯕ ꯑꯣꯞꯁꯟꯗ ꯁꯦꯜ ꯊꯨꯝꯒꯤ ꯃꯃꯜ ꯈꯪꯕ, ꯑꯅꯤꯁꯨꯕꯗ ꯑꯐ ꯐꯠꯇꯒꯤ ꯃꯃꯜ ꯈꯪꯕ, ꯑꯍꯨꯝꯁꯨꯕꯗ ꯂꯩꯕꯥꯛꯀꯤ ꯆꯠꯅꯕꯤꯒꯤ ꯃꯃꯜ ꯈꯪꯕ, ꯃꯔꯤꯁꯨꯕꯗ ꯑꯣꯖꯥ ꯒꯨꯔꯨꯒꯤ ꯃꯃꯜ ꯈꯪꯕ꯫ ꯃꯁꯤꯒꯤ ꯄꯥꯎꯈꯨꯝꯁꯤ ꯏꯍꯥꯟ ꯍꯥꯟꯕ ꯂꯥꯏꯟꯁꯤꯗ ꯂꯩꯔꯦ꯫ ꯏꯟꯈꯠꯂꯛꯄ ꯆꯍꯤ ꯃꯇꯥꯡꯒꯤ ꯅꯍꯥꯔꯣꯟꯁꯤꯡꯗ ꯑꯐ ꯐꯠꯇꯒꯤ ꯃꯃꯜ ꯈꯪꯕ ꯍꯥꯏꯕꯁꯤ ꯌꯥꯝꯅ ꯃꯔꯨ ꯑꯣꯏ ꯍꯥꯏꯕꯁꯤ ꯂꯩꯔꯦ, ꯑꯐ ꯐꯠꯇꯒꯤ ꯃꯃꯜ ꯈꯪꯕ꯫ ꯑꯗꯨꯅ ꯑꯍꯥꯟꯕ ꯀꯣꯛꯀꯤ ꯄꯥꯎꯈꯨꯝ ꯑꯁꯤ ꯅꯝꯕꯔ 2, ꯑꯅꯤꯁꯨꯕ, ꯑꯐ ꯐꯠꯇꯒꯤ ꯃꯃꯜ ꯈꯪꯕꯁꯤꯅ ꯆꯨꯝꯃꯦ꯫ ꯃꯊꯪ ꯑꯅꯤꯁꯨꯕ ꯋꯥꯍꯪꯗ, ꯋꯥꯍꯪ ꯅꯝꯕꯔ ꯁꯝꯁꯤꯗ, ꯑꯐꯕ ꯊꯕꯛꯄꯨ ꯁꯧꯒꯠꯄ ꯑꯃꯗꯤ ꯐꯠꯇꯕ ꯊꯕꯛꯄꯨ ꯊꯤꯡꯕ ꯅꯠꯇ꯭ꯔꯒ ꯊꯥꯗꯣꯛꯄ ꯉꯝꯕꯒꯤ ꯊꯧꯅꯥ ꯅꯍꯥꯔꯣꯟꯁꯤꯡꯅ ꯆꯦꯟꯅꯕ ꯀꯔꯤ ꯃꯍꯩ ꯇꯝꯒꯗꯒꯦ? ꯑꯐꯕ ꯊꯕꯛꯁꯦ ꯁꯧꯒꯠꯄ ꯀꯣ, ꯑꯐꯕ ꯊꯕꯛꯁꯦ ꯁꯧꯒꯠꯄꯒ ꯂꯣꯏꯅꯅ ꯐꯠꯇꯕ ꯊꯕꯛꯁꯤ ꯊꯥꯗꯣꯛꯄ ꯉꯝꯅꯕꯒꯤ ꯑꯗꯨꯒꯨꯝꯕ ꯂꯥꯏꯐ ꯁ꯭ꯀꯤꯜ, ꯄꯨꯟꯁꯤꯒꯤ ꯃꯍꯩ ꯑꯃ ꯆꯦꯟꯕ ꯗꯔꯀꯥꯔ ꯑꯣꯏ꯫ ꯃꯗꯨ ꯆꯦꯟꯕ ꯃꯊꯧ ꯇꯥꯏ꯫ ꯃꯗꯨ ꯆꯦꯟꯒꯗꯣꯏꯁꯤ ꯀꯔꯝꯕ ꯃꯍꯩꯅꯣ ꯍꯥꯏꯕꯅꯤ꯫ ꯑꯍꯥꯟꯕ ꯑꯣꯞꯁꯟꯗ ꯑꯐꯕ ꯊꯕꯛ ꯃꯁꯛ ꯈꯪꯕꯒꯤ ꯄꯨꯟꯁꯤ ꯃꯍꯩ, ꯑꯅꯤꯁꯨꯕ ꯑꯆꯦꯠꯄ ꯋꯥꯔꯦꯞ ꯂꯧꯕ ꯉꯝꯕꯒꯤ ꯄꯨꯟꯁꯤ ꯃꯍꯩ, ꯑꯍꯨꯝꯁꯨꯕ ꯑꯇꯣꯞꯄꯒꯤ ꯐꯤꯕꯝ ꯃꯁꯥꯗ ꯄꯥꯟꯁꯤꯟꯗꯨꯅ ꯃꯁꯛ ꯈꯪꯅꯕ ꯍꯣꯠꯅꯕꯒꯤ ꯄꯨꯟꯁꯤ ꯃꯍꯩ, ꯃꯔꯤꯁꯨꯕꯗ ꯃꯊꯛꯀꯤ ꯑꯍꯨꯝꯃꯛ ꯆꯨꯝꯃꯤ꯫ ꯁꯤꯗ ꯂꯥꯏꯟ ꯑꯟꯗꯔꯂꯥꯏꯟ ꯇꯧꯔꯤꯕꯁꯤ ꯌꯦꯡꯁꯤ꯫ ꯑꯐꯕ ꯊꯕꯛꯄꯨ ꯁꯧꯒꯠꯄ ꯑꯃꯗꯤ ꯐꯠꯇꯕ ꯊꯕꯛꯄꯨ ꯊꯤꯡꯕ ꯅꯠꯇ꯭ꯔꯒ ꯊꯥꯗꯣꯛꯄ ꯉꯝꯕꯒꯤ ꯊꯧꯅꯥ ꯅꯍꯥꯔꯣꯟꯁꯤꯡꯅ ꯁꯣꯏꯗꯅ ꯆꯦꯟꯅꯕ ꯍꯣꯠꯅꯒꯗꯕꯅꯤ꯫ ꯃꯁꯤꯒꯤꯗꯃꯛ ꯑꯆꯦꯠꯄ ꯋꯥꯔꯦꯞ ꯂꯧꯕ ꯉꯝꯕꯒꯤ ꯄꯨꯟꯁꯤ ꯃꯍꯩ, ꯗꯤꯁꯤꯖꯟ ꯃꯦꯀꯤꯡ ꯂꯥꯏꯐ ꯁ꯭ꯀꯤꯜ ꯅꯍꯥꯔꯣꯟꯁꯤꯡꯗ ꯇꯝꯒꯗꯕꯅꯤ꯫ ꯑꯗꯣ ꯃꯁꯤꯒꯤ ꯄꯤꯔꯝꯂꯤꯕ ꯋꯥꯔꯦꯡꯁꯤꯒꯤ ꯃꯇꯨꯡ ꯏꯟꯅ ꯃꯁꯤꯒꯤ ꯄꯥꯎꯈꯨꯝꯁꯤ ꯅꯝꯕꯔ 2, ꯑꯆꯦꯠꯄ ꯋꯥꯔꯦꯞ ꯂꯧꯕꯒꯤ ꯄꯨꯟꯁꯤ ꯃꯍꯩ꯫ ꯁꯤꯗ ꯃꯇꯦꯛꯁꯤꯗ ꯌꯥꯎꯔꯤꯕꯀꯣ, ꯑꯆꯦꯠꯄ ꯋꯥꯔꯦꯞ ꯂꯧꯕ ꯉꯝꯕꯒꯤ ꯄꯨꯟꯁꯤ ꯃꯍꯩ, ꯗꯤꯁꯤꯖꯟ ꯃꯦꯀꯤꯡ ꯂꯥꯏꯐ ꯁ꯭ꯀꯤꯜꯁꯦ ꯃꯁꯤꯅ ꯆꯨꯝꯃꯦ꯫ ꯁꯤ ꯁꯝꯒꯤ ꯀꯣꯏꯁꯟ ꯅꯝꯕꯔ 2ꯁꯦ, ꯔꯣꯃꯥꯟ ꯅꯝꯕꯔ 2ꯁꯤꯅ ꯆꯨꯝꯃꯦ꯫ ꯑꯗꯒꯤ ꯃꯊꯪꯒꯤ ꯑꯍꯨꯝꯁꯨꯕ ꯋꯥꯍꯪ, ꯂꯥꯏ ꯑꯇꯣꯞꯄꯒꯤ ꯐꯤꯕꯝ ꯃꯁꯥꯗ ꯄꯥꯟꯁꯤꯟꯗꯨꯅ ꯃꯁꯛ ꯈꯪꯅꯕ ꯍꯣꯠꯅꯕꯒꯤ ꯄꯨꯟꯁꯤ ꯃꯍꯩ ꯀꯔꯤꯒꯤ ꯇꯝꯒꯗꯧꯔꯤꯕꯅꯣ? ꯑꯍꯥꯟꯕ ꯑꯣꯞꯁꯟꯗ ꯃꯤꯄꯨꯝ ꯈꯨꯗꯤꯡꯃꯛ ꯅꯨꯡꯁꯤꯕ ꯉꯝꯅꯕ, ꯑꯅꯤꯁꯨꯕ ꯀꯥꯡꯂꯨꯞ ꯈꯨꯗꯤꯡꯃꯛ ꯅꯨꯡꯁꯤꯕ ꯉꯝꯅꯕ, ꯑꯍꯨꯝꯁꯨꯕꯗ ꯇꯣꯜꯂꯕ ꯇꯥꯔꯕꯁꯤꯡꯒ ꯍꯤꯡꯃꯤꯟꯅꯕ ꯉꯝꯅꯕ, ꯑꯗꯒꯤ ꯃꯔꯤꯁꯨꯕꯗ ꯑꯦꯗꯁ ꯅꯥꯕꯁꯤꯡꯒ ꯍꯤꯡꯃꯤꯟꯅꯅꯕꯒꯤꯗꯃꯛ꯫ ꯍꯧꯖꯤꯛ ꯑꯩꯈꯣꯏꯅ ꯈꯪꯒꯗꯕ ꯑꯃꯗꯤ ꯋꯥꯍꯪ ꯑꯃꯒꯤ ꯄꯤꯔꯤꯕ ꯑꯣꯞꯁꯟꯁꯤꯡꯗ ꯂꯣꯏꯅ ꯆꯨꯝꯕ ꯌꯥꯏ, ꯂꯣꯏꯅ ꯆꯨꯝꯕ ꯄꯤꯔꯝꯕꯁꯨ ꯌꯥꯏ꯫ ꯑꯗꯨ ꯄꯤꯔꯝꯂꯤꯕ ꯋꯥꯔꯦꯡꯗꯨꯒꯤ ꯃꯇꯨꯡ ꯏꯟꯅ ꯈ꯭ꯋꯥꯏꯗꯒꯤ ꯍꯦꯟꯅ ꯆꯥꯟꯅꯕꯗꯨ ꯈꯟꯒꯗꯕꯅꯤ꯫ ꯃꯁꯤꯗꯩꯗ ꯂꯥꯁ ꯁꯦꯀꯦꯟꯗ, ꯂꯥꯁ ꯋꯥꯟꯒꯤ ꯂꯥꯏꯟꯁꯤ ꯌꯦꯡꯉꯨ꯫ ꯑꯇꯣꯞꯄꯒꯤ ꯐꯤꯕꯝ ꯃꯁꯥꯗ ꯄꯥꯟꯁꯤꯟꯗꯨꯅ ꯃꯤꯗꯨꯕꯨ ꯍꯦꯟꯅ ꯃꯁꯛ ꯈꯪꯅꯕ ꯍꯣꯠꯅꯕꯒꯤ ꯄꯨꯟꯁꯤ ꯃꯍꯩ, ꯑꯦꯗꯁ ꯅꯥꯕꯁꯤꯡꯒ ꯍꯤꯡꯃꯤꯟꯅꯕꯒꯤꯗꯃꯛꯇ ꯅꯍꯥꯔꯣꯟꯁꯤꯡꯅ ꯇꯝꯒꯗꯕꯅꯤ꯫ ꯑꯗꯨꯅ ꯃꯁꯤꯒꯤ ꯑꯆꯨꯝꯕ ꯑꯣꯞꯁꯟꯁꯤ ꯅꯝꯕꯔ 4, ꯑꯦꯗꯁ ꯅꯥꯕꯁꯤꯡꯒ ꯍꯤꯡꯃꯤꯟꯅꯅꯕꯒꯤꯗꯃꯛ ꯍꯥꯏꯕꯁꯤꯅ ꯑꯣꯏꯔꯦ꯫ ꯑꯗꯨꯒ ꯃꯊꯪꯒꯤ ꯃꯔꯤꯁꯨꯕ ꯋꯥꯍꯪ, ꯃꯤꯠ, ꯗ꯭ꯔꯒꯀꯤ ꯍꯩꯅꯕꯤ ꯊꯥꯗꯣꯛꯄ ꯉꯝꯗ꯭ꯔꯕꯁꯤꯡꯕꯨ ꯗꯤ-ꯑꯦꯗꯤꯛꯁꯟ ꯀꯦꯝꯞꯁꯤꯡꯒꯤ ꯃꯇꯦꯡꯅ ꯍꯩꯅꯕꯤꯗꯨ ꯊꯥꯗꯣꯛꯍꯟꯕ ꯍꯥꯏꯕꯁꯦ ꯀꯔꯝꯕ ꯃꯍꯩꯒ ꯃꯔꯤ ꯂꯩꯅꯕꯒꯦ? ꯌꯦꯡꯉꯣ, ꯑꯃꯔꯣꯝꯗ ꯐꯠꯇꯕ ꯍꯩꯅꯕꯤ ꯊꯝꯕꯁꯤꯡꯒꯤ ꯍꯩꯅꯕꯤꯗꯨ ꯊꯥꯗꯣꯛꯅꯕ ꯊꯧꯔꯥꯡ ꯂꯧꯈꯠꯇꯨꯅ ꯋꯥꯊꯣꯛ ꯂꯣꯏꯁꯤꯟꯕ ꯉꯝꯕꯒꯤ ꯄꯨꯟꯁꯤ ꯃꯍꯩ ꯅꯍꯥꯔꯣꯟꯁꯤꯡꯅ ꯇꯝꯒꯗꯕꯅꯤ꯫ ꯀꯔꯤ ꯇꯧꯅꯕ? ꯈꯨꯗꯝ ꯑꯣꯏꯅ, ꯗ꯭ꯔꯒꯀꯤ ꯍꯩꯅꯕꯤ ꯊꯥꯗꯣꯛꯄ ꯉꯝꯗ꯭ꯔꯕꯁꯤꯡꯕꯨꯗꯤ ꯑꯦꯗꯤꯛꯁꯟ ꯀꯦꯝꯞꯁꯤꯡꯒꯤ ꯃꯇꯦꯡꯅ ꯍꯩꯅꯕꯤꯗꯨ ꯊꯥꯗꯣꯛꯍꯟꯒꯗꯕꯅꯤ꯫ ꯁꯤ ꯈꯨꯗꯝ ꯑꯣꯏꯅ ꯄꯤꯔꯦ꯫ ꯑꯗꯨ ꯃꯁꯤꯅ ꯑꯗꯨꯝ ꯇꯥꯛꯑꯦ꯫ ꯉꯁꯤꯒꯤ ꯃꯤꯠꯀꯤ ꯑꯆꯨꯝꯕ ꯄꯥꯎꯈꯨꯝꯗꯤ ꯅꯝꯕꯔ 1, ꯋꯥꯊꯣꯛ ꯂꯣꯏꯁꯤꯟꯕ ꯉꯝꯕꯒꯤ ꯄꯨꯟꯁꯤ ꯃꯍꯩ꯫ ꯁꯤꯒꯤ ꯄ꯭ꯔꯣꯕ꯭ꯂꯦꯝ ꯁꯣꯜꯚꯤꯡ ꯂꯥꯏꯐ ꯁ꯭ꯀꯤꯜꯁꯦ ꯃꯁꯤꯅꯤ ꯀꯣ꯫ ꯑꯗꯩ ꯃꯊꯪꯒꯤ ꯑꯔꯣꯏꯕ ꯋꯥꯍꯪ, ꯄꯥꯗ ꯐꯠꯇꯕ ꯊꯕꯛ ꯇꯧꯁꯤ ꯍꯥꯏꯅ ꯏꯟꯁꯤꯜꯂꯛꯄ ꯃꯔꯨꯞ ꯃꯄꯥꯡꯁꯤꯡ ꯑꯃꯗꯤ ꯑꯇꯩ ꯃꯤꯑꯣꯏꯁꯤꯡꯗ ꯐꯠꯇꯦ, ꯇꯧꯔꯣꯏ, ꯇꯧꯔꯨꯅꯨ ꯍꯥꯏꯕ ꯑꯁꯤꯅꯆꯤꯡꯕ ꯍꯥꯏꯕ ꯉꯝꯕꯒꯤ ꯊꯧꯅꯥ ꯑꯃꯁꯨꯡ ꯍꯩꯅꯕꯤ ꯂꯩꯅꯕ ꯀꯔꯤ ꯇꯝꯒꯅꯤ? ꯑꯍꯥꯟꯕ ꯑꯣꯞꯁꯟꯗ ꯋꯥꯊꯣꯛ ꯂꯣꯏꯁꯤꯟꯕ ꯉꯝꯕꯒꯤ ꯄꯨꯟꯁꯤ ꯃꯍꯩ, ꯑꯅꯤꯁꯨꯕꯗ ꯑꯆꯦꯠꯄ ꯋꯥꯔꯦꯞ ꯂꯧꯕ ꯉꯝꯕꯒꯤ ꯄꯨꯟꯁꯤ ꯃꯍꯩ, ꯑꯍꯨꯝꯁꯨꯕꯗ ꯑꯇꯣꯞꯄꯒꯤ ꯐꯤꯕꯝ ꯃꯁꯥꯗ ꯄꯥꯟꯁꯤꯟꯗꯨꯅ ꯃꯁꯛ ꯈꯪꯅꯕ ꯍꯣꯠꯅꯕꯒꯤ ꯄꯨꯟꯁꯤ ꯃꯍꯩ, ꯃꯔꯤꯁꯨꯕꯗ ꯃꯊꯛꯀꯤ ꯑꯍꯨꯝꯃꯛ ꯑꯔꯥꯟꯕꯅꯤ꯫ ꯁꯤꯗ ꯂꯩꯔꯤꯁꯤ ꯌꯦꯡꯁꯤ꯫ ꯑꯐꯕ ꯊꯕꯛ ꯁꯧꯒꯠꯄ ꯑꯃꯗꯤ ꯐꯠꯇꯕ ꯊꯕꯛ ꯅꯠꯇ꯭ꯔꯒ ꯊꯤꯡꯕ ꯅꯠꯇ꯭ꯔꯒ ꯊꯥꯗꯣꯛꯄ ꯉꯝꯕꯒꯤ ꯊꯧꯅꯥ ꯅꯍꯥꯔꯣꯟꯁꯤꯡꯗ ꯁꯣꯏꯅ ꯆꯦꯟꯒꯗꯕꯅꯤ꯫ ꯃꯁꯤꯒꯤꯗꯃꯛꯇ ꯑꯆꯦꯠꯄ ꯋꯥꯔꯦꯞ ꯂꯧꯕ ꯉꯝꯕꯒꯤ ꯄꯨꯟꯁꯤ ꯃꯍꯩ, ꯍꯥꯏꯗꯤ ꯑꯐꯕ ꯁꯧꯒꯠꯄ, ꯐꯠꯇꯕ ꯊꯥꯗꯣꯛꯄ ꯉꯝꯅꯕꯒꯤ ꯃꯍꯩ, ꯑꯆꯦꯠꯄ ꯋꯥꯔꯦꯞ ꯂꯧꯕ ꯉꯝꯕꯒꯤ ꯄꯨꯟꯁꯤ ꯃꯍꯩꯁꯦ ꯃꯁꯤ ꯆꯦꯟꯒꯗꯕꯅꯦꯕ꯫ ꯑꯗꯨꯅ ꯈꯨꯗꯝ ꯑꯣꯏꯅ ꯁꯤꯗ ꯅꯍꯥꯔꯣꯟꯁꯤꯡꯅ ꯇꯝꯒꯗꯕꯅꯤ, ꯐꯠꯇꯕ ꯊꯕꯛ ꯇꯧꯁꯤ ꯍꯥꯏꯅ ꯏꯟꯁꯤꯜꯂꯛꯄ ꯃꯔꯨꯞ ꯃꯄꯥꯡꯁꯤꯡ ꯑꯃꯗꯤ ꯑꯇꯩ ꯃꯤꯑꯣꯏꯁꯤꯡꯗ ꯐꯠꯇꯦ, ꯇꯧꯔꯣꯏ, ꯇꯧꯔꯨꯅꯨ ꯑꯁꯤꯅꯆꯤꯡꯕ ꯍꯥꯏꯕ ꯉꯝꯕꯒꯤ ꯊꯧꯅꯥ ꯑꯃꯁꯨꯡ ꯍꯩꯅꯕꯤ ꯃꯈꯣꯏꯗ ꯂꯩꯒꯗꯕꯅꯤ꯫ ꯃꯁꯤꯒꯤ ꯃꯇꯨꯡ ꯏꯟꯅ ꯉꯁꯥꯏꯒꯤ ꯄꯥꯒꯤ ꯃꯥꯒꯤ ꯑꯆꯨꯝꯕ ꯑꯣꯞꯁꯟꯁꯤ ꯅꯝꯕꯔ 2, ꯑꯆꯦꯠꯄ ꯋꯥꯔꯦꯞ ꯂꯧꯕ ꯉꯝꯕꯒꯤ ꯄꯨꯟꯁꯤ ꯃꯍꯩꯁꯦ ꯃꯁꯤꯅ ꯑꯣꯏꯔꯦ꯫ ꯑꯗꯣ ꯃꯁꯤꯒꯤ ꯋꯥꯔꯦꯡ ꯑꯁꯤꯒꯤ ꯑꯆꯨꯝꯕ ꯄꯥꯎꯈꯨꯝꯁꯤꯡꯗꯤ ꯀꯣꯛꯀꯤ 2, ꯁꯝꯒꯤ 2, ꯂꯥꯏꯒꯤ 4, ꯃꯤꯠꯀꯤ 1, ꯄꯥꯒꯤ 2 ꯁꯤ ꯑꯣꯏꯔꯦ꯫ ꯑꯁꯨꯝꯅ ꯄꯤꯔꯝꯕ ꯋꯥꯔꯦꯡꯁꯤ ꯅꯤꯡꯊꯤꯅ ꯃꯃꯨꯠ ꯇꯥꯅ ꯄꯥꯔꯒ ꯑꯩꯈꯣꯏꯅ ꯄꯥꯎꯈꯨꯝꯁꯤ ꯄꯤꯒꯗꯕꯅꯤ꯫ ꯃꯗꯨꯗ ꯑꯦꯛꯖꯥꯝꯗ ꯐꯨꯜ ꯃꯥꯔꯛ ꯐꯪꯕ ꯉꯝꯒꯅꯤ꯫ Thank you for watching.